ꯊꯥꯛꯇꯣꯏꯁꯦ ꯁꯤꯡꯅꯦ ꯆꯅꯝꯅꯦ ꯇꯤꯜꯍꯧꯅꯦ ꯑꯗꯨꯒ ꯂꯣꯡꯒ ꯍꯥꯞꯄꯅꯤ ꯆꯅꯝ ꯃꯄꯨꯝ ꯑꯃ ꯍꯥꯞꯄꯅꯤ ꯃꯣꯔꯣꯛꯁꯤꯒ ꯁꯤ ꯈꯤꯇꯪ ꯃꯁꯂꯥ ꯌꯥꯎꯗꯕꯤ ꯊꯣꯡꯉꯒꯦ ꯉꯁꯤꯗꯤ black pepper खरगा यार चनम हापे और क्वाई ताना बावा बंदीगा 소금에다가 까브라니 잎사랑 하고 넣으면 와우 이게 까미게 만든다 깜짝 놀랐다 엄청 까미로에 와우 뭐 그거 처음에 그렇게 반짝이다. 짜란 거 짜장면 좋아해. 무슨 인자할게. ꯃꯌꯥꯝ ꯑꯩ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ ꯑꯗꯨꯒ ꯃꯌꯥꯝ ꯁꯕꯁꯀ꯭ꯔꯥꯏꯕ ꯇꯧꯗꯕ ꯌꯥꯎ ꯇꯥꯔꯗꯤ ꯃꯌꯥꯝ ꯁꯕꯁꯀ꯭ꯔꯥꯏꯕꯇꯣ ꯁꯨꯡꯁꯣꯏ ꯁꯣꯏꯗꯅ ꯇꯧꯁꯟꯕꯤꯔꯝꯃꯣ ꯑꯗꯣꯝꯒꯤ ꯁꯕꯁꯀ꯭ꯔꯥꯏꯕꯇꯣ ꯌꯥꯝꯅ ꯚꯦꯜꯌꯨ ꯂꯩꯖꯩꯑꯕ ꯑꯗꯨꯒ ꯃꯌꯥꯝ ꯉꯁꯤꯗꯤ ꯄꯣꯔꯛ ꯊꯣꯡꯕ ꯆꯥꯔꯒꯦ ꯂꯣꯏꯅꯃꯛ ꯄꯣꯔꯛ ꯂꯚꯔꯁ ꯂꯣꯏꯅꯃꯛꯀꯤꯗꯃꯛꯇꯅꯦ ꯑꯗꯣ ꯄꯣꯔꯛ ꯄꯥꯝꯃꯦ ꯍꯥꯏꯕꯗꯣ ꯃꯌꯥꯝ ꯀꯃꯦꯟ ꯇꯧꯁꯟꯕꯤꯔꯝꯃꯣ ꯆꯥꯗꯕꯁꯨ ꯌꯥꯝ ꯀꯨꯏꯔꯦ ꯐꯖꯅ ꯆꯥꯔꯒꯦ ꯌꯥꯝ ꯍꯥꯎꯅꯤ ꯉꯁꯤꯗꯤ ꯃꯁꯂꯥ ꯍꯥꯞꯇꯕꯤꯗ ꯃꯣꯔꯣꯛꯅ ꯊꯣꯡꯕꯅꯦ ꯒ꯭ꯔꯦ extra ꯌꯥꯝ ꯆꯥꯛ ꯅꯠꯇꯕꯤꯗ ꯉꯁꯤꯗꯤ ꯄꯣꯔꯛ ꯍꯥꯟꯅ ꯏꯜꯂꯛꯀꯦ ꯃꯁꯛ ꯐꯖꯕ ꯑꯃ
ꯈꯨꯍꯥꯎꯑꯝꯅꯦ ꯉꯁꯤ ꯄꯣꯔꯛꯁꯦ ꯃꯌꯥꯝ ꯈꯨꯍꯥꯎ ꯑꯃ ꯃꯣꯔꯣꯛ ꯁꯥꯔꯛꯑꯦ ꯃꯣꯔꯣꯛ ꯑꯔꯣꯏꯕꯩꯗꯣ ꯑꯁ ꯈꯨꯠꯁꯥ ꯑꯃ ꯇꯧꯋꯦ ꯃꯣꯔꯣꯛ ꯉꯥꯛꯇꯪ ꯁꯥꯒꯦ ꯁꯥꯁꯤꯔꯦ
ꯑꯔꯣꯏꯕꯗ ꯆꯥꯈꯤꯕꯗꯣ ꯑꯁ ꯌꯥꯝ ꯁꯤꯔꯦ ꯑꯔꯣꯏꯕꯤ ꯍꯥꯎꯅꯦ ꯆꯥꯟ ꯆꯥꯅ ꯇꯨꯝꯅꯤꯡꯉꯦ ꯍꯥꯎꯋꯦ ꯆꯥ ꯂꯣꯏꯔꯛꯄꯗ ꯍꯩꯅ ꯂꯣꯏꯁꯟꯕꯒꯤ ꯈꯨꯅꯨꯡꯉꯥꯏꯁꯦ ꯍꯥꯎꯔꯦ ꯍꯥꯎꯔꯦ ꯂꯣꯏꯅꯃꯛ ꯍꯥꯎꯈ꯭ꯔꯦ ꯑꯁꯤꯒꯤ ꯑꯣꯛꯇꯣ ꯈꯨꯍꯥꯎ ꯑꯃ ꯇꯧꯋꯦ ꯊꯥꯎ ꯌꯥꯝ ꯌꯥꯎꯗꯕ ꯃꯥꯜꯂꯦ ꯃꯌꯥꯝ ꯑꯗꯨꯗꯤ ꯚꯤꯗꯤꯑꯣꯁꯦ ꯂꯣꯏꯁꯟꯖꯔꯒꯦ ꯑꯗꯣ ꯀꯩ ꯆꯥꯔꯛꯑꯣꯒꯦ ꯍꯥꯏꯕꯗꯣ ꯃꯌꯥꯝ ꯀꯃꯦꯟ ꯇꯧꯕꯤꯕ ꯑꯗꯨꯝ ꯀꯥꯎꯕꯤꯒꯅꯣ ꯁꯣꯏꯗꯅ ꯆꯥꯔꯛꯀꯗꯣꯏꯅꯦ ꯑꯗꯣ ꯃꯊꯪ ꯚꯤꯗꯤꯑꯣ ꯊꯦꯡꯅꯔꯁꯦ